Hello friends, welcome to my channel once again. Today I am going to share you coconut laddu for Diwali festival. This is a super tasty and super healthy recipe and I am sure you guys will like it. So let's start without wasting much time. ꯃꯌꯥꯝ ꯄꯨꯝꯅꯃꯛ, ꯃꯁꯤꯒꯤ ꯂꯗꯨꯁꯦ ꯑꯩꯈꯣꯏꯅ ꯁꯥꯕ ꯃꯇꯝꯗ ꯗ꯭ꯔꯥꯏ ꯐ꯭ꯔꯨꯏꯠꯁ ꯈꯔꯁꯨ ꯁꯤꯖꯤꯟꯅꯩ, ꯃꯍꯥꯎꯁꯨ ꯌꯥꯝꯅ ꯂꯩꯅꯕ ꯑꯃꯁꯨꯡ ꯍꯦꯜꯗꯤꯁꯨ ꯐꯖꯅ ꯑꯣꯏꯅꯕ꯫ ꯑꯗꯣꯝꯅ ꯚꯤꯗꯤꯑꯣ ꯑꯁꯤꯕꯨ ꯑꯍꯥꯟꯕ ꯌꯦꯡꯕ ꯑꯣꯏꯔꯕꯗꯤ ꯂꯥꯏꯛ, ꯀꯃꯦꯟ, ꯁꯤꯌꯔ ꯑꯃꯁꯨꯡ ꯁꯕꯁꯀ꯭ꯔꯥꯏꯕ ꯁꯣꯏꯗꯅ ꯇꯧꯕꯤꯔꯝꯃꯨ꯫ ꯍꯧꯖꯤꯛ ꯍꯧꯅꯕ ꯇꯧꯔꯁꯤ꯫ ꯑꯍꯥꯟꯕꯗ ꯑꯩꯈꯣꯏꯅ ꯌꯨꯕꯤ ꯑꯍꯤꯡꯕꯁꯤ ꯁꯨꯃꯥꯏꯅ ꯈꯣꯠꯂꯤꯕ ꯁꯨꯃꯥꯏꯅ ꯈꯣꯠꯇꯣꯛꯑꯒ ꯊꯝꯃꯅꯤ꯫ ꯍꯧꯖꯤꯛ ꯌꯨꯕꯤ ꯃꯄꯨꯝ ꯑꯃ ꯈꯣꯠꯄ ꯂꯣꯏꯔꯦ꯫ ꯑꯁꯤꯒꯤ ꯃꯇꯨꯡꯗ ꯑꯩꯈꯣꯏ ꯆꯤꯅꯤ ꯑꯉꯥꯡꯕ ꯊꯧꯔꯥꯡ ꯇꯧꯒꯗꯕꯅꯤ꯫ ꯆꯤꯅꯤ ꯑꯉꯥꯡꯕꯁꯤ ꯁꯨꯃꯥꯏꯅ ꯈꯣꯠꯇꯣꯛꯑꯒ ꯈꯔ ꯍꯣꯔꯦꯟ ꯃꯍꯤ ꯂꯥꯡꯍꯟꯒꯗꯕꯅꯤ꯫ ꯑꯩ ꯁꯤꯗꯤ ꯍꯥꯟꯅ ꯈꯣꯠꯇꯣꯛꯑꯒ ꯊꯝꯃꯕ ꯆꯤꯅꯤ ꯑꯉꯥꯡꯕꯅꯦ꯫ ꯗ꯭ꯔꯥꯏ ꯐ꯭ꯔꯨꯏꯠꯁ ꯈꯔꯁꯨ ꯊꯧꯔꯥꯡ ꯇꯧꯔꯒ ꯊꯝꯒꯅꯤ, ꯀꯥꯖꯨ, ꯏꯂꯥꯏꯆꯤ, ꯕꯗꯥꯝꯅꯆꯤꯡꯕ꯫ ꯍꯧꯖꯤꯛ ꯗ꯭ꯔꯥꯏ ꯐ꯭ꯔꯨꯏꯠꯁꯤꯡ ꯑꯁꯤ ꯌꯥꯝ ꯄꯤꯛ ꯄꯤꯛꯅ ꯈꯥꯏꯗꯠꯀꯗꯕꯅꯤ꯫ ꯁꯤꯗ ꯈꯥꯏꯔꯤꯕ ꯑꯁꯨꯝ ꯇꯧꯗꯅ ꯃꯊꯪ ꯃꯊꯪ ꯈꯥꯏꯒꯗꯕꯅꯤ꯫ ꯁꯤ ꯂꯣꯏꯔꯒ ꯑꯃꯨꯛ ꯕꯗꯥꯝ ꯈꯥꯏꯒꯗꯕꯅꯤ꯫ ꯍꯧꯖꯤꯛ ꯗ꯭ꯔꯥꯏ ꯐ꯭ꯔꯨꯏꯠꯁꯨ ꯔꯦꯗꯤ ꯑꯣꯏꯔꯦ꯫ ꯑꯩꯈꯣꯏꯅ ꯏꯟꯒ꯭ꯔꯤꯗꯤꯌꯦꯟꯁꯁꯤ ꯗ꯭ꯔꯥꯏ ꯐ꯭ꯔꯨꯏꯠꯁꯅꯦ, ꯑꯗꯒꯤ ꯉꯁꯥꯏꯒꯤ ꯆꯤꯅꯤ ꯑꯉꯥꯡꯕꯁꯤꯅꯦ, ꯆꯞ ꯃꯥꯟꯅꯕ ꯀ꯭ꯋꯥꯟꯇꯤꯇꯤ ꯑꯣꯏꯒꯗꯕꯅꯤ꯫ ꯌꯨꯕꯤꯅ ꯍꯦꯜꯂꯁꯨ ꯌꯥꯏ, ꯀꯩꯁꯨ ꯀꯥꯏꯗꯦ꯫ ꯍꯧꯖꯤꯛ ꯏꯂꯥꯏꯆꯤ ꯈꯔ ꯁꯦꯝꯒꯗꯕꯅꯤ꯫ ꯁꯨꯃꯥꯏꯅ ꯍꯥꯟꯅ ꯁꯨꯒꯥꯏꯔꯀꯥꯟꯗ ꯑꯩꯈꯣꯏꯅ ꯃꯀꯨꯁꯤ ꯂꯧꯊꯣꯛꯑꯒ ꯃꯔꯨ ꯈꯛꯇꯪ ꯂꯧꯒꯗꯕꯅꯤ, ꯍꯣꯔꯦꯟ ꯑꯩꯈꯣꯏꯅ ꯂꯣꯏꯔꯝꯗꯥꯏꯗ ꯂꯗꯨꯗ ꯆꯥꯏꯅꯕ꯫ ꯏꯂꯥꯏꯆꯤ ꯃꯀꯨ ꯂꯧꯊꯣꯛꯄ ꯂꯣꯏꯔꯀꯥꯟꯗ ꯃꯔꯨ ꯉꯥꯛꯇ ꯁꯨꯃꯥꯏꯅ ꯇꯧꯔ ꯇꯛꯈꯥꯏꯒꯗꯕꯅꯤ ꯀꯨꯞꯅ꯫ ꯏꯂꯥꯏꯆꯤ ꯁꯦꯝꯕ ꯂꯣꯏꯔꯦ꯫ ꯌꯨꯕꯤꯗꯨꯁꯨ ꯁꯨꯃꯥꯏꯅ ꯇꯧꯔꯒ ꯑꯩꯈꯣꯏꯅ ꯒ꯭ꯔꯥꯏꯟ ꯇꯧꯒꯗꯕꯅꯤ꯫ ꯌꯨꯕꯤ ꯒ꯭ꯔꯥꯏꯟ ꯇꯧꯕ ꯂꯣꯏꯔꯦ꯫ ꯈꯥꯡ ꯁꯥꯍꯜꯂꯁꯤ꯫ ꯑꯩꯒꯤꯗꯤ ꯈꯥꯡ ꯁꯥꯔꯦ꯫ ꯑꯁꯤꯗ ꯑꯩꯈꯣꯏꯅ ꯘꯤ ꯍꯥꯞꯀꯗꯕꯅꯤ꯫ ꯘꯤ ꯆꯥꯃꯁ ꯑꯆꯧꯕ ꯑꯃ ꯍꯥꯞꯄꯁꯤ꯫ ꯘꯤ ꯍꯥꯞꯄꯦ꯫ ꯍꯧꯖꯤꯛ ꯏꯪꯊꯝꯊꯥꯅꯤꯅ ꯘꯤꯁꯦ ꯐꯝꯖꯤꯜꯂꯦ꯫ ꯘꯤꯁꯦ ꯈꯥꯡꯁꯦ ꯊꯨꯡꯅꯕ ꯑꯩꯈꯣꯏꯅ ꯀꯩꯅꯣ ꯇꯧꯕꯤꯒꯗꯕꯅꯤ꯫ ꯘꯤ ꯁꯥꯔꯀꯥꯟꯁꯤꯗ ꯑꯩꯈꯣꯏꯅ ꯗ꯭ꯔꯥꯏ ꯐ꯭ꯔꯨꯠ ꯁꯦꯝꯈꯤꯕꯗꯣ ꯍꯥꯞꯄꯁꯤ꯫ ꯗ꯭ꯔꯥꯏ ꯐ꯭ꯔꯨꯠꯁꯦ ꯑꯩꯈꯣꯏꯅ ꯍꯥꯏꯐꯦꯠ ꯃꯨꯜꯂꯞ ꯇꯧꯕ ꯉꯧꯔꯁꯤ, ꯈꯔ ꯀꯂꯔ ꯈꯔ ꯆꯦꯟꯖ ꯇꯧꯕꯐꯥꯎ꯫ ꯑꯩꯅ ꯉꯧꯔꯤꯕ ꯁꯨꯃꯥꯏꯅ ꯑꯗꯨꯝ ꯌꯦꯡꯉ ꯑꯗꯨꯝ ꯉꯧꯕꯤꯔꯣ ꯃꯌꯥꯝꯁꯨ꯫ ꯗ꯭ꯔꯥꯏ ꯐ꯭ꯔꯨꯠꯁ ꯈꯤꯇꯪ ꯃꯨꯟꯁꯤꯜꯂꯛꯄꯒ ꯌꯨꯕꯤ ꯑꯩꯈꯣꯏ ꯉꯁꯥꯏ ꯒ꯭ꯔꯥꯏꯟ ꯇꯧꯈꯤꯕꯗꯣ ꯍꯥꯞꯆꯤꯜꯂꯁꯤ ꯂꯣꯏꯅ꯫ ꯑꯗꯨꯒ ꯑꯁꯤ ꯑꯃꯨꯛ ꯉꯧꯔꯁꯤ꯫ ꯑꯁꯤ ꯄꯨꯟꯅ ꯑꯩꯈꯣꯏꯅ ꯍꯥꯏꯐꯦꯠ ꯃꯨꯜꯂꯞ ꯇꯧꯕ ꯉꯧꯒꯗꯕꯅꯤ, ꯄꯨꯟꯅ ꯏꯟꯒ꯭ꯔꯤꯗꯤꯌꯦꯟꯁꯤꯡ ꯑꯁꯤ꯫ ꯃꯩꯁꯦ ꯍꯥꯏꯐꯦꯠ ꯂꯩꯊꯕ, ꯑꯗꯒꯤ ꯍꯥꯏꯐꯦꯠ ꯑꯃꯨꯛ ꯂꯩꯈꯠꯂꯒ ꯑꯃꯨꯛ ꯉꯧꯒꯗꯕꯅꯤ꯫ ꯑꯩꯈꯣꯏꯅ ꯆꯥꯡꯗꯣ ꯈꯪꯅ ꯉꯧꯒꯗꯕꯅꯤ꯫ ꯍꯧꯖꯤꯛ ꯗ꯭ꯔꯥꯏ ꯐ꯭ꯔꯨꯠꯁ ꯑꯁꯤ ꯀꯟꯅ ꯉꯧꯔꯤ꯫ ꯑꯩꯈꯣꯏ ꯏꯁꯥꯅ ꯁꯦꯝꯖꯕ ꯄꯣꯠꯁꯤꯡ ꯑꯁꯤꯅ ꯑꯗꯨꯝ ꯃꯍꯥꯎ ꯂꯩꯕꯁꯨ ꯑꯗꯨꯝ ꯍꯦꯟꯕꯅꯦ, ꯑꯩꯈꯣꯏꯅ ꯃꯨꯟꯅ ꯌꯦꯡꯉꯨꯔꯒꯗꯤ꯫ ꯍꯧꯖꯤꯛ ꯌꯥꯔꯦ, ꯍꯥꯏꯐꯦꯠ ꯃꯨꯜꯂꯞ ꯇꯧꯔꯦ꯫ ꯑꯁꯤ ꯑꯩꯈꯣꯏꯅ ꯑꯇꯣꯞꯄ ꯀꯣꯜ ꯑꯃꯗ ꯈꯥꯏꯗꯣꯛꯑꯁꯤ ꯐꯖꯅ꯫ ꯑꯩꯅ ꯈꯥꯏꯗꯣꯛꯏꯕ ꯁꯨꯃꯥꯏꯅ ꯇꯧꯔꯒ꯫ ꯑꯩꯈꯣꯏ ꯀꯣꯊ ꯂꯣꯏꯕꯒ ꯉꯁꯥꯏꯒꯤ ꯆꯞ ꯃꯥꯟꯅꯕ ꯈꯥꯡ ꯑꯁꯤꯗ ꯆꯤꯅꯤ ꯑꯉꯥꯡꯕꯗ ꯑꯩꯈꯣꯏꯅ ꯑꯃꯨꯛ ꯃꯍꯤ ꯇꯥꯅꯕ ꯑꯃꯨꯛ ꯉꯧꯒꯗꯕꯅꯤ꯫ ꯆꯤꯅꯤ ꯑꯉꯥꯡꯕꯁꯦ ꯑꯩꯈꯣꯏꯅ ꯃꯍꯤ ꯂꯥꯡꯊꯣꯛꯍꯟꯕ ꯃꯇꯝ ꯑꯁꯤꯗ ꯉꯁꯥꯏꯒꯤ ꯆꯞ ꯃꯥꯟꯅꯕ ꯕꯥꯎꯜꯗꯨꯗ ꯏꯁꯤꯡ ꯁꯦꯝ ꯀ꯭ꯋꯥꯟꯇꯤꯇꯤ ꯍꯥꯞꯄꯒ ꯑꯩꯅ ꯇꯧꯔꯤꯕ ꯁꯨꯃꯥꯏꯅ ꯇꯧꯔꯒ ꯑꯗꯨꯝ ꯇꯧꯕꯤꯌꯨ꯫ ꯆꯤꯅꯤ ꯉꯥꯡꯕꯁꯦ ꯑꯩꯈꯣꯏꯅ ꯉꯧꯅ ꯉꯧꯅ ꯌꯥꯔꯅꯤ ꯍꯥꯏꯔꯀꯥꯟꯗ ꯑꯩꯅ ꯈꯨꯠꯅ ꯌꯦꯡꯕ ꯃꯇꯝꯗ ꯈꯨꯠꯇ ꯅꯞꯄꯛꯀꯅꯤ꯫ ꯑꯗꯨꯀꯥꯟꯗ ꯌꯥꯒꯗꯕꯅꯤ꯫ ꯍꯧꯖꯤꯛ ꯈꯨꯠꯇ ꯌꯦꯡꯕ ꯃꯇꯝꯗ ꯈꯨꯠꯇ ꯅꯞꯄꯦ꯫ ꯑꯗꯨꯅ ꯃꯁꯤ ꯌꯥꯔꯦꯅ ꯂꯧꯔꯁꯤ꯫ ꯑꯗꯨꯒ ꯑꯩꯈꯣꯏ ꯉꯁꯥꯏꯒꯤ ꯑꯩꯈꯣꯏꯅ ꯁꯦꯝꯈꯤꯕ ꯗ꯭ꯔꯥꯏ ꯐ꯭ꯔꯨꯠꯀꯤ ꯃꯥꯒꯤ ꯉꯧꯈꯤꯕꯗꯣ ꯑꯗꯨ ꯁꯤꯗ ꯑꯃꯨꯛ ꯍꯥꯞꯆꯤꯜꯂꯒ ꯂꯗꯨꯁꯤ ꯁꯤꯅ ꯑꯩꯈꯣꯏꯒꯤ ꯐꯥꯏꯅꯦꯜ ꯁ꯭ꯇꯦꯞ ꯑꯣꯏꯗꯣꯏꯅꯤ ꯔꯦꯁꯤꯄꯤ ꯑꯁꯤꯒꯤ꯫ ꯁꯤꯕꯨ ꯉꯥꯏꯍꯥꯛ ꯑꯃꯨꯛ ꯉꯧꯒꯗꯕꯅꯤ꯫ ꯍꯧꯖꯤꯛ ꯑꯗꯨꯝ ꯌꯦꯡꯕꯤꯔꯒ ꯑꯩꯅ ꯇꯧꯔꯤꯕ ꯁꯨꯃꯥꯏꯅ ꯑꯗꯨꯝ ꯇꯧꯕꯤꯌꯨ꯫ ꯉꯁꯥꯏꯒꯤ ꯗ꯭ꯔꯥꯏ ꯐ꯭ꯔꯨꯠꯁ ꯃꯌꯥꯝ ꯑꯁꯤ ꯍꯥꯞꯄ ꯀꯥꯟꯁꯤꯗ ꯑꯩꯈꯣꯏꯅ ꯌꯥꯔꯤꯃꯈꯩ ꯈꯥꯕꯩꯁꯤ ꯊꯥꯔꯒ ꯉꯥꯏꯍꯥꯛ ꯍꯥꯏꯐꯦꯠ ꯑꯣꯠꯀꯗꯕꯅꯤ꯫ ꯍꯧꯖꯤꯛ ꯌꯥꯔꯦ, ꯃꯨꯟꯖꯜꯂꯛꯑꯦ꯫ ꯑꯩꯈꯣꯏ ꯉꯁꯥꯏ ꯏꯂꯥꯏꯆꯤ ꯄꯥꯎꯗꯔꯁꯨ ꯑꯃꯨꯛ ꯍꯥꯞꯆꯤꯜꯂꯁꯤ ꯁꯤꯗ, ꯑꯗꯨꯒ ꯉꯥꯏꯍꯥꯛ ꯑꯃꯨꯛ ꯑꯣꯠꯂꯁꯤ ꯈꯥꯕꯩ ꯇꯧꯔꯒ꯫ ꯉꯁꯥꯏꯅ ꯃꯨꯜꯂꯕꯅꯤꯅ ꯑꯩꯈꯣꯏꯅ ꯒ꯭ꯌꯥꯁꯀꯤ ꯐ꯭ꯂꯦꯝ ꯑꯁꯤ ꯂꯩꯊꯔꯒ ꯉꯥꯏꯍꯥꯛꯇꯪ ꯑꯣꯠꯀꯗꯕꯅꯤ꯫ ꯍꯧꯖꯤꯛ ꯌꯥꯔꯅꯤ, ꯂꯣꯏꯁꯤꯜꯂꯛꯑꯦ꯫ ꯏꯂꯥꯏꯆꯤ ꯄꯥꯎꯗꯔ ꯍꯥꯞꯄꯤꯁꯤ ꯇꯣꯞ ꯇꯣꯞꯄ ꯑꯔꯣꯃꯥ ꯑꯃ ꯍꯥꯞꯅꯕꯅꯤ꯫ ꯍꯧꯖꯤꯛ ꯑꯩꯈꯣꯏ ꯄ꯭ꯂꯦꯠ ꯑꯃ ꯊꯧꯔꯥꯡ ꯇꯧꯔꯁꯤ, ꯘꯤ ꯇꯩꯔꯒ꯫ ꯑꯩ ꯍꯥꯟꯅꯅ ꯇꯩꯔꯕꯅꯤ꯫ ꯑꯁꯤꯗ ꯍꯧꯖꯤꯛꯀꯤ ꯄꯣꯠ ꯑꯁꯤ ꯍꯥꯞꯆꯤꯜꯂꯁꯤ, ꯑꯗꯨꯒ ꯉꯥꯏꯍꯥꯛ ꯊꯝꯃꯁꯤ ꯏꯪꯊꯅꯕ ꯂꯗꯨ ꯁꯦꯝꯅꯕꯒꯤ꯫ ꯍꯧꯖꯤꯛ ꯑꯩꯈꯣꯏꯒꯤ ꯘꯤ ꯇꯩꯕ ꯄ꯭ꯂꯦꯠꯇ ꯍꯥꯞꯄ ꯃꯇꯨꯡ ꯑꯁꯤꯗ ꯂꯗꯨ ꯁꯦꯝꯅꯕꯒꯤꯗꯃꯛꯇ ꯉꯥꯏꯍꯥꯛꯇꯪ ꯏꯪꯊꯍꯜꯂꯁꯤ꯫ ꯍꯧꯖꯤꯛ ꯏꯪꯊꯔꯦ, ꯑꯩꯈꯣꯏ ꯂꯗꯨ ꯁꯦꯝꯃꯁꯤ꯫ ꯃꯁꯤꯗ ꯑꯩꯈꯣꯏꯅ ꯎꯔꯤꯕ ꯊꯥꯎ ꯑꯁꯤꯅ ꯉꯁꯥꯏ ꯌꯨꯕꯤꯗꯒꯤ ꯃꯁꯥꯗꯒꯤ ꯊꯣꯛꯂꯛꯄ ꯅꯦꯆꯔꯦꯜ ꯑꯣꯏꯕ ꯊꯥꯎꯅꯤ꯫ ꯍꯧꯖꯤꯛ ꯑꯁꯨꯃꯥꯏꯅ ꯇꯧꯗꯅ ꯂꯗꯨꯁꯤ ꯁꯦꯝꯕ ꯂꯣꯏꯔꯦ꯫ ꯑꯩꯒꯤ ꯚꯤꯗꯤꯑꯣ ꯑꯁꯤꯕꯨ ꯄꯥꯝꯕꯤꯔꯒꯗꯤ ꯑꯗꯣꯝꯒꯤ ꯐꯦꯃꯤꯂꯤ ꯑꯦꯟ ꯐ꯭ꯔꯦꯟꯁꯇꯁꯨ ꯁꯣꯏꯗꯅ ꯁꯤꯌꯔ ꯇꯧꯕꯤꯌꯨ꯫ ꯃꯌꯥꯝ ꯄꯨꯝꯅꯃꯛ ꯑꯃꯨꯛ ꯍꯟꯅ ꯈꯨꯔꯨꯝꯖꯔꯤ꯫ Thank you for watching this video.